ꯑꯍꯤꯡꯗꯨ ꯅꯣꯡꯁꯨ ꯀꯟꯅ ꯆꯨꯔꯝꯃꯤ꯫ ꯈꯥꯛꯄ ꯂꯥꯎꯕ ꯑꯀꯤꯕꯒꯤ ꯃꯁꯛ ꯑꯣꯏꯔꯝꯃꯤ꯫ ꯍꯤꯡꯆꯥꯏ ꯌꯥꯏꯇꯝꯕꯒꯨꯝ ꯊꯧꯕ ꯂꯥꯏꯔꯤꯛꯄꯨ ꯇꯝꯊꯤꯅ ꯑꯣꯠꯄꯤꯔꯝꯃꯤ꯫ ꯂꯥꯏꯔꯤꯛ ꯀꯞꯂꯒ ꯀꯣꯏꯔꯥꯎ ꯂꯥꯎꯔꯛꯏ, "ꯀꯅꯥ ꯀꯅꯥ ꯂꯩꯕꯒꯦ? ꯑꯩꯕꯨ ꯑꯝꯇ ꯀꯟꯕꯤꯌꯣ!" ꯊꯧꯕꯅ ꯂꯥꯏꯔꯤꯛꯀꯤ ꯃꯆꯤꯟꯕꯥꯜꯗ ꯈꯨꯄꯥꯛꯅ ꯊꯥꯖꯤꯜꯂꯤ, ꯑꯗꯨꯒ ꯂꯥꯏꯔꯤꯛꯀꯤ ꯃꯃꯥꯏ ꯑꯗꯨ ꯈꯗꯥꯡꯗꯒꯤ ꯁꯨꯄꯥꯏ ꯄꯥꯏꯁꯤꯜꯂꯒ ꯏꯟꯈꯠꯂꯤ꯫ "ꯀꯩꯁꯨ ꯂꯩꯇꯕ, ꯀꯩꯁꯨ ꯂꯩꯇꯕ ꯅꯨꯄꯤ ꯃꯆꯥ ꯅꯪꯒꯨꯝꯕꯅꯁꯨ ꯑꯩꯕꯨ ꯎꯁꯤꯠꯇꯕ ꯁꯥꯔꯗꯅ!" ꯂꯥꯏꯔꯤꯛꯇꯨ ꯍꯤꯛꯅ ꯍꯤꯛꯅ ꯀꯞꯂꯛꯏ꯫ ꯂꯨꯈ꯭ꯔꯥꯕꯤ ꯍꯧꯒꯠ ꯀꯥꯡꯈꯠꯇꯨꯅ ꯆꯠꯄ ꯐꯥꯎ ꯉꯝꯗ꯭ꯔꯕꯤ ꯃꯃꯥꯕꯨ ꯃꯤꯀꯨꯞ ꯑꯗꯨꯗ ꯅꯤꯡꯁꯤꯡꯂꯛꯂꯝꯃꯤ꯫ ꯑꯍꯤꯡꯗꯨ ꯅꯣꯡꯊꯥꯡ ꯀꯨꯞꯄꯒꯤ ꯃꯉꯥꯜꯅ ꯑꯃꯨꯛ ꯑꯃꯨꯛ ꯉꯥꯜꯂꯛꯄꯗ ꯃꯃꯤ ꯁꯥꯃꯤ ꯎꯕ ꯅꯠꯇꯅ ꯆꯤꯐꯦꯠ ꯆꯤꯐꯦꯠ ꯇꯥꯔꯤꯕ ꯅꯣꯡꯂꯛꯇꯨꯗ ꯀꯅꯥꯁꯨ ꯎꯅꯗ꯭ꯔꯕꯅꯤ꯫ ꯊꯧꯕꯒꯤ ꯈꯨꯠꯄꯨ ꯑꯗꯨꯁꯨ ꯄꯨꯈ꯭ꯔꯤ ꯃꯄꯥꯜꯗꯨꯗ ꯐꯝꯗꯨꯅ ꯂꯩꯔꯤ꯫ ꯃꯈꯣꯏꯒꯤ ꯀꯥꯡꯕꯨꯗꯨꯒꯤ ꯃꯔꯛꯇ ꯅꯨꯄꯥ ꯑꯃꯗꯤ ꯃꯁꯥꯅ ꯏꯌꯥ ꯌꯥꯖꯅꯤꯡꯗꯅ ꯊꯕꯛ ꯑꯗꯨ ꯄꯥꯡꯊꯣꯛꯄꯗ ꯌꯥꯎꯔꯝꯃꯤ꯫ ꯊꯧꯕꯅ ꯎꯄꯥꯏ ꯂꯩꯇ꯭ꯔꯕ ꯂꯥꯏꯔꯤꯛꯀꯤ ꯍꯛꯆꯥꯡꯗ ꯃꯤꯅꯨꯡꯁꯤ ꯂꯩꯇꯅ ꯁꯔꯝ ꯆꯠ ꯆꯠꯄ ꯍꯧꯔꯛꯈꯤ꯫ ꯃꯁꯥꯒꯤ ꯑꯅꯤꯡꯕ ꯑꯄꯥꯝꯕ ꯐꯪꯂꯕ ꯊꯧꯕ ꯂꯥꯏꯔꯤꯛꯀꯤ ꯃꯅꯥꯛꯇꯒꯤ ꯊꯣꯛꯂꯛꯇꯨꯅ ꯃꯥꯒꯤ ꯀꯥꯡꯕꯨꯗꯨꯅ ꯂꯩꯔꯤꯕ ꯃꯐꯝ ꯑꯗꯨꯗ ꯆꯪꯂꯛꯇꯨꯅ ꯍꯥꯏꯔꯛꯏ, "ꯆꯠꯂꯣ, ꯅꯊꯧ ꯄꯥꯡꯊꯣꯛꯆꯔꯨꯔꯣ꯫" ꯃꯈꯣꯏ ꯅꯨꯄꯥ ꯃꯔꯤꯗꯨ ꯑꯃꯒꯤ ꯃꯊꯪꯗ ꯑꯃ ꯆꯪꯗꯨꯅ ꯂꯥꯏꯔꯤꯛꯄꯨ ꯃꯤꯅꯨꯡꯁꯤ ꯂꯩꯇꯅ ꯁꯔꯝ ꯆꯠ ꯆꯠꯂꯝꯃꯤ꯫ ꯎꯄꯥꯏ ꯂꯩꯇ꯭ꯔꯕ ꯂꯥꯏꯔꯤꯛ ꯄꯥꯡꯒꯜ ꯁꯣꯟꯕꯤ ꯅꯨꯄꯤꯒꯤ ꯃꯄꯣꯛꯇ ꯄꯣꯛꯂꯨꯕꯅ ꯀꯔꯤꯁꯨ ꯄꯥꯡꯒꯜ ꯊꯣꯛꯄ ꯉꯝꯂꯝꯗꯦ꯫ ꯑꯗꯨꯕꯨ ꯃꯍꯥꯛ ꯃꯤꯀꯨꯞ ꯑꯗꯨ ꯌꯧꯔ ꯐꯥꯎꯕꯗ ꯍꯟꯕ ꯂꯩꯇꯦ ꯊꯧꯕꯕꯨ ꯋꯥꯈꯜꯗ ꯁꯤꯡꯅꯗꯨꯅ ꯂꯩꯔꯤ꯫ ꯂꯥꯏꯔꯤꯛꯅ ꯃꯥꯒꯤ ꯋꯥꯈꯜꯗ ꯈꯜꯂꯝꯃꯤ, "ꯏꯃꯥ, ꯉꯁꯤꯗꯤ ꯅꯆꯥꯒꯤ ꯑꯔꯣꯏꯕ ꯅꯨꯃꯤꯠ ꯍꯥꯏꯕꯗꯣ ꯑꯣꯏꯔ ꯃꯥꯜꯂꯦ꯫ ꯅꯆꯥꯕꯨ ꯋꯥꯔꯧꯒꯅꯨꯀꯣ ꯏꯃꯥ꯫" ꯂꯥꯏꯔꯤꯛ ꯒ꯭ꯌꯥꯟ ꯃꯥꯡꯗꯨꯅ ꯂꯩꯃꯥꯏ ꯑꯗꯨꯗ ꯇꯥꯗꯨꯅ ꯂꯩꯔꯦ꯫ ꯅꯣꯡꯗꯨꯁꯨ ꯈꯖꯤꯛ ꯈꯖꯤꯛ ꯆꯨꯔꯝꯕꯗꯩ ꯈꯥꯛꯄꯅꯦ ꯂꯥꯎꯕꯅꯦ ꯖꯝ ꯖꯝ ꯍꯩꯊꯔꯛꯏ꯫ ꯐꯤꯕꯝ ꯁꯣꯛꯇꯨꯅ ꯃꯃꯥꯏ ꯃꯃꯤꯠ ꯏꯍꯤꯡ ꯅꯥꯍꯤꯡ ꯁꯥꯗꯨꯅ ꯂꯩꯃꯥꯏꯗ ꯇꯥꯗꯨꯅ ꯂꯩꯔꯤꯕ ꯂꯥꯏꯔꯤꯛꯄꯨ ꯊꯧꯕ ꯑꯃꯗꯤ ꯃꯥꯒꯤ ꯀꯥꯡꯕꯨ, ꯃꯈꯣꯏ ꯅꯨꯄꯥ ꯃꯉꯥ ꯑꯗꯨꯅ ꯂꯩꯔꯤꯕ ꯄꯨꯈ꯭ꯔꯤ ꯑꯗꯨꯗ ꯂꯪꯊꯕꯤꯔꯝꯃꯤ꯫ ꯁꯣꯝꯗ ꯂꯥꯏꯔꯤꯛꯀꯤ ꯃꯃꯥ ꯑꯁꯪꯕꯤ ꯍꯧꯒꯠ ꯀꯥꯡꯈꯠ ꯉꯝꯗꯅ ꯐꯃꯨꯡꯗ ꯌꯥꯇꯥꯗꯨꯅ ꯂꯩꯖꯔꯕꯁꯨ ꯃꯆꯥꯒꯤ ꯋꯥꯈꯜꯗ ꯇꯨꯝꯕ ꯌꯥꯔꯝꯗꯦ꯫ ꯅꯣꯡꯂꯩ ꯅꯨꯡꯁꯤꯠ ꯂꯥꯛꯇꯨꯅ ꯊꯣꯡꯗꯨꯁꯨ ꯃꯈꯣꯜ ꯊꯣꯛꯅ ꯐꯛꯂꯥꯡꯗ ꯌꯩꯁꯤꯜꯂꯤ꯫ ꯅꯨꯡꯁꯤꯠꯅ ꯍꯥꯡꯗꯣꯛ ꯍꯥꯡꯖꯤꯟ ꯁꯥꯟꯅꯔꯤꯕ ꯊꯣꯡꯒꯤ ꯃꯈꯣꯜꯗꯨ ꯇꯥꯕꯗ ꯑꯁꯪꯕꯤ ꯋꯥ ꯉꯥꯡꯂꯛꯏ꯫ ꯈꯣꯟꯖꯦꯜꯗꯨ ꯏꯁꯤ ꯁꯤꯅ ꯌꯥꯝ ꯋꯥꯅ ꯍꯥꯏꯔꯛꯏ, "ꯏꯕꯦꯝꯃ, ꯅꯪꯕꯨ ꯍꯜꯂꯛꯂꯕꯔꯣ?" ꯀꯅꯥꯁꯨ ꯈꯨꯝꯂꯛꯇꯦ꯫ ꯑꯁꯪꯕꯤ ꯃꯁꯥꯗꯨ ꯃꯤꯄꯥꯏꯕ ꯐꯥꯎꯔꯛꯏ꯫ ꯃꯁꯥꯁꯨ ꯃꯊꯟꯇ ꯍꯧꯒꯠ ꯀꯥꯡꯈꯠ ꯉꯝꯗꯕꯅ ꯎꯄꯥꯏ ꯂꯩꯇꯦ꯫ ꯃꯃꯤꯠꯇ ꯃꯄꯤ ꯏꯔꯥ ꯆꯦꯟꯅ ꯃꯈꯣꯜ ꯊꯣꯛꯇ ꯀꯞꯆꯔꯤ꯫ ꯑꯁꯨꯝ ꯃꯃꯤꯠ ꯑꯅꯤꯗꯨ ꯀꯗꯣꯝꯗ ꯌꯦꯡꯂꯤꯕꯅꯣ ꯈꯪꯗꯦ, ꯑꯁꯨꯝ ꯃꯨꯟꯅ ꯌꯦꯡꯉꯤ꯫ ꯃꯆꯥꯅꯨꯄꯤꯕꯨ ꯃꯃꯤꯠꯇ ꯎꯔꯛꯇꯨꯅ ꯃꯆꯤꯟꯗ ꯁꯣꯜꯂꯛꯏ, "ꯏꯕꯦꯝꯃ꯫" ꯅꯣꯛꯃꯤ ꯅꯣꯛꯃꯤ ꯇꯧꯗꯨꯅ ꯄꯥꯡꯂꯤꯕ ꯃꯃꯤꯠ ꯑꯅꯤꯗꯨꯁꯨ ꯎꯁꯤꯜꯂꯛꯈꯤꯗ꯭ꯔꯦ꯫ ꯑꯀꯤꯕꯒꯤ ꯃꯁꯛꯅꯤ ꯑꯍꯤꯡ ꯑꯗꯨꯒꯤ ꯁꯛꯇꯝꯗꯨ꯫ ꯁꯤꯡꯉꯝꯗꯅ ꯁꯤꯈꯤꯕ ꯊꯋꯥꯏꯅ ꯃꯇꯧ ꯀꯔꯝꯅ ꯂꯥꯏꯔꯝꯂꯦꯟꯗ ꯂꯩꯔꯝꯒꯅꯤ? ꯃꯤꯑꯣꯏꯕꯒꯤ ꯃꯔꯛꯇꯁꯨ ꯂꯩꯕꯁꯨ ꯌꯥꯗ, ꯂꯥꯏꯔꯝꯂꯦꯟꯗ ꯂꯩꯕꯁꯨ ꯉꯝꯗ꯫ ꯀꯌꯥꯗ ꯋꯥꯅ ꯂꯦꯜꯂꯤꯕ ꯇꯥꯏꯕꯪ ꯂꯥꯏꯔꯝꯂꯦꯟ ꯑꯅꯤꯒꯤ ꯃꯔꯛꯇ꯫ ꯅꯣꯡ ꯉꯥꯟꯐꯨꯡ ꯉꯥꯟꯐꯨꯡ ꯇꯧꯔꯛꯄ ꯑꯗꯨꯋꯥꯏꯗ ꯋꯥ ꯋꯥ ꯂꯥꯎꯅꯔꯛꯂꯦ, ꯂꯥꯏꯔꯤꯛꯇꯣ ꯄꯨꯈ꯭ꯔꯤꯗ ꯇꯥꯁꯤꯟꯗꯨꯅ ꯁꯤꯔꯝꯂꯦ ꯍꯥꯏꯅ꯫ ꯑꯗꯨꯕꯨ ꯃꯇꯝꯗꯨꯗ ꯐꯤꯕꯝ ꯁꯣꯛꯇꯨꯅ ꯁꯤꯔꯝꯂꯤꯕ ꯂꯥꯏꯔꯤꯛꯀꯤ ꯍꯛꯆꯥꯡ ꯎꯕꯗ ꯈꯪꯂꯦ, ꯃꯍꯥꯛ ꯃꯊꯟꯇ ꯁꯤꯖꯕ ꯅꯠꯇꯦ, ꯀꯅꯥꯒꯨꯝꯕ ꯈꯔꯅ ꯂꯧꯇꯨꯅꯔꯒ ꯍꯥꯠꯄꯅꯤ ꯍꯥꯏꯕ꯫ ꯑꯗꯨꯕꯨ ꯃꯇꯝ ꯑꯗꯨꯗ ꯀꯅꯥꯅꯁꯨ ꯂꯥꯏꯔꯤꯛꯀꯤ ꯃꯤꯁꯤꯒꯤ ꯃꯇꯥꯡꯗ ꯊꯤꯒꯠꯄ ꯂꯩꯔꯝꯗꯦ꯫ ꯂꯥꯏꯔꯤꯛꯇ ꯅꯠꯇꯅ ꯃꯍꯥꯛꯀꯤ ꯃꯃꯥꯁꯨ ꯇꯥꯏꯕꯪꯄꯥꯜ ꯊꯥꯗꯣꯛꯂꯝꯗꯨꯅ ꯂꯥꯏꯔꯝꯂꯦꯟꯗ ꯊꯋꯥꯏ ꯑꯣꯏꯅ ꯇꯤꯟꯈ꯭ꯔꯦ꯫ ꯂꯥꯏꯔꯤꯛ ꯑꯃꯗꯤ ꯃꯍꯥꯛꯀꯤ ꯃꯃꯥ ꯑꯁꯪꯕꯤꯒꯤ ꯊꯋꯥꯏ ꯌꯥꯎꯗ꯭ꯔꯕ ꯍꯛꯆꯥꯡ ꯑꯗꯨꯕꯨ ꯂꯩꯀꯥꯏ ꯃꯌꯥꯝ ꯆꯪꯗꯨꯅ ꯄꯣꯂꯣꯏꯔꯝꯃꯤ꯫ ꯌꯨꯝ ꯑꯗꯨꯁꯨ ꯁꯤꯗꯣꯛꯇꯨꯅ ꯃꯥꯡꯍꯟꯈ꯭ꯔꯦ꯫ ꯑꯁꯨꯝꯅ ꯍꯞꯇꯥ ꯑꯃꯃꯨꯛ ꯍꯧꯖꯤꯟꯈ꯭ꯔꯦ꯫ ꯂꯥꯏꯔꯤꯛꯀꯤ ꯃꯤꯁꯤꯒꯤ ꯃꯇꯥꯡꯗ ꯈꯨꯜ ꯑꯗꯨꯗ ꯃꯤ ꯄꯨꯂꯞ ꯄꯨꯂꯞ ꯄꯨꯟꯕ ꯃꯐꯝꯗ ꯉꯥꯡꯅꯕ ꯍꯧꯔꯛꯏ꯫ ꯃꯧ ꯅꯍꯥ ꯑꯃꯅ ꯅꯨꯡꯉꯥꯏꯇꯅ ꯁꯣꯜꯂꯤ, "ꯑꯁ, ꯑꯩꯗꯤ ꯌꯥꯝ ꯅꯨꯡꯉꯥꯏꯇꯦꯗ ꯃꯣꯏꯒꯤ ꯊꯧꯗꯣꯛꯁꯦ꯫" ꯃꯧ ꯑꯃꯅ ꯑꯃꯨꯛ ꯈꯨꯝꯂꯛꯏ, "ꯅꯨꯡꯉꯥꯏꯇꯦ ꯍꯥꯏꯗꯨꯅ ꯀꯩꯗꯧꯔꯨꯅꯤ? ꯄꯨꯟꯁꯤ ꯇꯦꯜꯂꯨ ꯇꯝꯂꯝꯕꯒꯤꯅꯤ꯫" ꯁꯥꯟꯅꯔꯤꯕ ꯋꯥꯔꯤ ꯃꯔꯛꯇꯨꯗ ꯊꯣꯏꯕꯒꯤ ꯅꯨꯄꯤ ꯁꯅꯥꯍꯟꯕꯤꯁꯨ ꯌꯥꯎꯔꯝꯃꯤ꯫ "ꯏꯆꯦ, ꯅꯨꯡꯉꯥꯏꯇꯦ ꯍꯥꯏꯅ ꯁꯣꯟꯕ ꯅꯠꯇꯅ ꯀꯔꯤꯗꯤ ꯎꯄꯥꯏ ꯂꯩ? ꯃꯃꯥꯗꯨꯕꯨꯗꯤ ꯃꯁꯥꯒꯤ ꯑꯅꯥꯕꯅ ꯁꯤꯕꯅꯦ ꯍꯥꯏꯔꯁꯨ ꯌꯥꯏ, ꯑꯗꯨꯕꯨ ꯂꯥꯏꯔꯤꯛꯀꯤ ꯃꯤꯁꯤꯗꯨꯗꯤ ꯃꯁꯥ ꯃꯊꯟꯇ ꯁꯤꯖꯕꯗꯤ ꯅꯠꯇ꯭ꯔꯦꯕ꯫" ꯃꯧ ꯅꯍꯥ ꯑꯃꯅ, "ꯍꯣꯏꯅꯦ ꯏꯕꯦꯝꯃ, ꯃꯤꯍꯥꯠꯄꯗꯣ ꯀꯅꯥꯅꯣ ꯀꯔꯤꯅꯣ, ꯃꯔꯤ ꯃꯈꯣꯡꯁꯨ ꯊꯤꯒꯠꯄꯒꯤ ꯃꯇꯥꯡꯗꯁꯨ ꯀꯔꯤꯃꯠꯇ ꯍꯥꯏꯅꯗꯦ ꯇꯧꯔꯤꯁꯦ꯫" ꯁꯅꯥꯍꯟꯕꯤꯅ, "ꯒ꯭ꯌꯥꯟꯒ ꯇꯥꯗ꯭ꯔꯦꯗ ꯏꯆꯦ, ꯈꯨꯜꯁꯦ ꯃꯇꯝ ꯈꯔ ꯂꯩꯔꯒꯗꯤ ꯃꯤꯍꯥꯠꯄꯨꯡ ꯑꯣꯜꯂꯛꯄ꯭ꯔꯥ ꯈꯪꯄꯣꯟꯇꯦ꯫" ꯑꯁꯨꯝꯅ ꯁꯅꯥꯍꯟꯕꯤ ꯃꯆꯤꯟꯗ ꯈꯪꯍꯧꯗꯅ ꯍꯥꯏꯗꯣꯛꯈꯤꯔꯝꯃꯤ꯫ ꯃꯧ ꯅꯍꯥ ꯄꯨꯟꯁꯤꯟꯅꯔꯝꯕꯗꯨ ꯃꯌꯨꯝ ꯃꯌꯨꯝꯗ ꯑꯃꯨꯛ ꯍꯟꯖꯤꯟꯅꯈ꯭ꯔꯦ꯫ ꯂꯥꯏꯔꯤꯛ ꯍꯥꯠꯄꯗ ꯆꯦꯟꯅꯕ ꯅꯨꯄꯥ ꯑꯃ ꯊꯕꯛ ꯆꯠꯊꯣꯛꯂꯨꯕꯗꯒꯤ ꯃꯌꯨꯝꯗ ꯍꯟꯖꯤꯜꯂꯛꯄꯅꯤ꯫ ꯑꯁꯨꯝ ꯂꯥꯛꯄꯗ ꯂꯥꯏꯔꯤꯛꯅ ꯁꯤꯗꯨꯅ ꯂꯩꯔꯝꯕ ꯄꯨꯈ꯭ꯔꯤ ꯃꯅꯥꯛꯇꯨ ꯌꯧꯁꯤꯜꯂꯛꯂꯝꯃꯤ꯫ ꯅꯨꯄꯥ ꯑꯗꯨꯒꯤ ꯇꯨꯡꯗ ꯃꯤ ꯑꯃ ꯏꯟꯅꯔꯛꯄꯒꯨꯝ ꯁꯣꯠ ꯁꯣꯠ ꯆꯠꯄꯒꯤ ꯃꯈꯣꯜ ꯇꯥꯔꯝꯃꯤ꯫ ꯅꯨꯄꯥ ꯑꯗꯨ ꯃꯃꯥꯏꯗꯨ ꯇꯨꯡ ꯍꯟꯗꯨꯅ ꯌꯦꯡꯂꯛꯏ꯫ ꯀꯅꯥꯁꯨ ꯂꯩꯔꯝꯗꯦ ꯂꯝꯕꯤ ꯑꯗꯨꯗ꯫ ꯑꯗꯨꯒ ꯑꯃꯨꯛ ꯃꯥꯡꯂꯣꯝꯗ ꯃꯃꯥꯏꯗꯨ ꯂꯩꯊꯣꯔꯛꯄꯗ ꯑꯀꯤꯕꯒꯤ ꯃꯁꯛ ꯑꯣꯏꯅ ꯃꯃꯥꯏ ꯃꯃꯤꯠ ꯏꯍꯤꯡ ꯅꯍꯤꯡ ꯁꯥꯔꯕꯤ ꯅꯨꯄꯤ ꯑꯃ ꯃꯁꯝ ꯃꯅꯥ ꯏꯐꯥ ꯐꯥꯔꯗꯨꯅ ꯂꯦꯞꯂꯒ ꯂꯩꯔꯝꯃꯤ꯫ ꯅꯨꯄꯥ ꯑꯗꯨ ꯅꯨꯄꯤꯗꯨꯒꯤ ꯐꯤꯕꯝꯗꯨ ꯎꯕꯗ ꯈꯪꯄ꯭ꯔꯦꯛ ꯈꯪꯏ꯫ ꯑꯀꯤꯕꯗꯤ ꯐꯥꯎꯔꯕꯅꯤ ꯃꯁꯥꯗꯨ, ꯑꯗꯨꯕꯨ ꯄꯥꯡꯒꯜ ꯊꯧꯅꯥ ꯄꯨꯝꯕ ꯄꯨꯊꯣꯛꯇꯨꯅ ꯍꯥꯏꯔꯛꯏ, "ꯅꯪ ꯀꯅꯥꯅꯣ? ꯍꯥ? ꯅꯪ ꯀꯅꯥꯅꯣ? ꯑꯩꯒꯤ ꯂꯝꯕꯤ ꯊꯥꯗꯣꯛꯎ!" ꯅꯨꯄꯤꯗꯨ ꯋꯥ ꯃꯆꯦꯠ ꯑꯃ ꯐꯥꯎꯕ ꯉꯥꯡꯂꯛꯇꯦ, ꯑꯗꯨꯃꯛ ꯂꯦꯞꯇꯨꯅ ꯂꯩꯈꯤ꯫ ꯑꯗꯨꯒ ꯅꯨꯄꯥꯗꯨꯒꯤ ꯃꯤꯠꯃꯥꯡꯗꯨꯗ ꯃꯥꯒꯤ ꯁꯛꯇꯝꯗꯨ ꯃꯌꯦꯛ ꯁꯦꯡꯅ ꯎꯍꯜꯂꯛꯏ꯫ ꯅꯨꯄꯥꯗꯨ ꯑꯃꯨꯛ ꯇꯨꯡ ꯍꯟꯗꯨꯅ ꯆꯦꯟꯒꯦ ꯇꯧꯏ꯫ ꯃꯥꯒꯤ ꯑꯀꯣꯏꯕꯗꯨ ꯅꯨꯄꯤꯗꯨꯅ ꯀꯣꯏꯊꯠ ꯊꯠꯂꯝꯃꯤ꯫ ꯇꯨꯡ ꯃꯥꯡ ꯌꯦꯠꯂꯣꯝ ꯅꯨꯄꯤ ꯑꯗꯨ ꯅꯣꯛꯂꯗꯨꯅ ꯅꯨꯄꯥ ꯑꯗꯨꯒꯤ ꯑꯀꯣꯏꯕꯗ ꯀꯣꯏꯔꯩ ꯂꯩꯗꯨꯅ ꯌꯦꯡꯂꯝꯃꯤ꯫ ꯅꯨꯄꯥ ꯑꯗꯨ ꯃꯁꯥ ꯒ꯭ꯌꯥꯟ ꯇꯥꯔꯛꯇ꯭ꯔꯦ, ꯃꯁꯝ ꯃꯅꯥ ꯆꯞ ꯌꯨꯡꯅ ꯂꯦꯞꯇꯨꯅ ꯂꯩ꯫ ꯃꯍꯥꯛ ꯆꯦꯟꯒꯦ ꯇꯧꯕꯒ ꯃꯈꯣꯡ ꯑꯗꯨ ꯊꯥꯡꯕ ꯊꯣꯛꯇ꯭ꯔꯦ, ꯐꯥꯖꯤꯟꯕꯒꯨꯝ ꯇꯧꯔꯛꯏ꯫ ꯅꯨꯄꯤꯗꯨꯅ ꯅꯨꯄꯥ ꯑꯗꯨꯕꯨ ꯄꯨꯈ꯭ꯔꯤ ꯃꯄꯥꯜ ꯌꯧꯅꯕ ꯅꯨꯄꯥ ꯑꯗꯨꯒꯤ ꯑꯀꯣꯏꯕꯗ ꯀꯣꯏꯔꯩ ꯂꯩꯗꯨꯅ ꯆꯠꯂꯤ꯫ ꯅꯨꯄꯥ ꯑꯗꯨ ꯇꯨꯡ ꯍꯟ ꯍꯟꯗꯨꯅ ꯂꯥꯛꯄꯅ ꯄꯨꯈ꯭ꯔꯤ ꯃꯄꯥꯜ ꯑꯗꯣꯝꯗ ꯁꯨꯝ ꯅꯛꯁꯤꯜꯂꯛꯂꯝꯃꯤ꯫ ꯅꯨꯄꯥ ꯑꯗꯨ ꯄꯥꯈꯠꯄꯅꯁꯨ ꯃꯁꯥꯗꯨ ꯋꯥꯈꯜ ꯇꯥꯗ꯭ꯔꯦ꯫ ꯃꯆꯤꯟꯗ ꯄꯪꯉꯥꯡꯗ ꯉꯥꯡꯉꯤ, "ꯆꯪꯁꯤꯜꯂꯛꯀꯅꯣ, ꯆꯪꯁꯤꯜꯂꯛꯀꯅꯣ꯫ ꯅꯪ ꯀꯅꯥꯅꯣ?" ꯅꯨꯄꯤ ꯑꯗꯨ ꯈꯨꯝꯗꯦ꯫ ꯃꯊꯃꯣꯏ ꯄꯦꯟꯅ ꯅꯣꯛꯂꯗꯨꯅ ꯅꯨꯄꯥ ꯑꯗꯨꯒꯤ ꯃꯅꯥꯛꯇ ꯑꯁꯨꯝ ꯅꯛꯁꯤꯜꯂꯛꯂꯝꯃꯤ꯫ ꯄꯨꯈ꯭ꯔꯤ ꯃꯄꯥꯜꯗꯨꯗ ꯇꯥꯔꯝꯕ ꯆꯩꯇꯨꯞ ꯑꯃ ꯄꯥꯏꯔꯒ ꯅꯨꯄꯥ ꯑꯗꯨ ꯀꯣꯏꯂꯩ ꯂꯩꯗꯨꯅ ꯍꯥꯏꯔꯝꯃꯤ꯫ ꯅꯨꯄꯥꯗꯨꯅ ꯇꯧꯔꯤꯕ ꯃꯑꯣꯡꯗꯨ ꯎꯕꯗ ꯅꯨꯄꯤꯗꯨ ꯈꯥꯛꯅ ꯂꯥꯎꯅ ꯅꯣꯛꯂꯝꯃꯤ꯫ ꯑꯗꯨꯒ ꯅꯨꯄꯥ ꯑꯗꯨꯒꯤ ꯃꯈꯨꯔꯤꯗꯨ ꯈꯪꯆꯣꯡ ꯆꯣꯡꯁꯤꯟꯗꯨꯅ ꯃꯦꯠꯂꯝꯃꯤ꯫ ꯍꯛꯆꯥꯡ ꯑꯗꯨ ꯊꯋꯥꯏ ꯌꯥꯎꯗ꯭ꯔꯦ, ꯁꯤꯔꯦ ꯈꯪꯂꯕ ꯃꯇꯝꯗ ꯄꯨꯈ꯭ꯔꯤ ꯑꯗꯨꯗ ꯏꯟꯊꯔꯝꯃꯤ꯫ ꯅꯣꯡ ꯈꯥꯛꯄꯒꯨꯝ ꯅꯨꯄꯤꯗꯨ ꯈꯥꯛꯅ ꯂꯥꯎꯅ ꯅꯣꯛꯂꯝꯃꯤ꯫ ꯅꯣꯡ ꯉꯥꯜꯂꯛꯄꯗ ꯈꯨꯜ ꯑꯗꯨ ꯑꯃꯨꯛ ꯋꯥ ꯋꯥ ꯂꯥꯎꯅꯔꯝꯃꯤ꯫ ꯂꯥꯏꯔꯤꯛꯅ ꯁꯤꯗꯨꯅ ꯂꯩꯔꯝꯕ ꯄꯨꯈ꯭ꯔꯤꯗꯨꯗ ꯉꯁꯤꯁꯨ ꯅꯨꯄꯥ ꯑꯃ ꯁꯤꯔꯒ ꯂꯩꯔꯝꯂꯦ ꯍꯥꯏꯅ ꯈꯨꯜ ꯑꯗꯨꯗ ꯈꯪꯗꯕ ꯀꯅꯥꯁꯨ ꯂꯩꯔꯝꯗꯦ꯫ ꯅꯣꯡꯃꯗꯤ ꯃꯈꯣꯏ ꯅꯨꯄꯥ ꯃꯔꯤꯗꯨ ꯄꯨꯟꯁꯤꯟꯗꯨꯅ ꯋꯥꯔꯤ ꯁꯥꯟꯅꯔꯝꯃꯤ꯫ ꯊꯧꯕꯅ, "ꯅꯈꯣꯏ ꯆꯦꯛꯁꯤꯟ ꯆꯦꯛꯁꯤꯟꯅ ꯂꯩꯌꯨꯀꯣ꯫ ꯃꯤꯑꯣꯏ ꯑꯃꯅ ꯑꯩꯈꯣꯏꯕꯨ ꯀꯨꯞꯅ ꯁꯦꯟꯅꯔꯤ ꯍꯥꯏꯕꯁꯦ ꯀꯥꯎꯒꯅꯨ꯫" ꯅꯨꯄꯥ ꯑꯃꯅ ꯑꯃꯨꯛ ꯍꯥꯏꯔꯝꯃꯤ, "ꯏꯇꯥꯎ, ꯑꯩ ꯉꯍꯥꯟꯗꯒꯤ ꯑꯍꯤꯡ ꯇꯨꯝꯕ ꯌꯥꯗꯦ꯫ ꯑꯀꯤ ꯑꯈꯪꯅ ꯏꯁꯥꯁꯦ ꯋꯥꯈꯜ ꯇꯥꯅ ꯂꯩꯕꯁꯨ ꯉꯝꯗ꯭ꯔꯕꯅꯤ꯫" ꯅꯨꯄꯥ ꯑꯃꯅ ꯑꯃꯨꯛ ꯈꯨꯝꯂꯛꯂꯝꯃꯤ, "ꯑꯩꯈꯣꯏ ꯊꯕꯛ ꯑꯃ ꯄꯥꯡꯊꯣꯛꯇꯕ ꯌꯥꯗ꯭ꯔꯦ꯫ ꯑꯈꯪ ꯑꯍꯩ ꯃꯥꯏꯕ ꯇꯥꯟꯅꯕꯅ ꯐꯅꯤ ꯈꯜꯂꯤ꯫" ꯅꯨꯄꯥ ꯑꯃꯗꯨꯅ ꯑꯃꯨꯛ ꯍꯥꯏꯔꯛꯏ, "ꯍꯣꯏ, ꯃꯗꯨ ꯈꯟꯅꯕ ꯌꯥꯕ ꯋꯥꯐꯝꯅꯤ꯫ ꯏꯇꯥꯎ ꯀꯩꯁꯤꯡ ꯍꯥꯠꯂꯤꯕ ꯃꯤꯁꯛꯇꯣ ꯀꯅꯥꯅ ꯈꯪꯅꯤ, ꯅꯨꯄꯤꯗꯨꯒꯤ ꯊꯋꯥꯏꯅ ꯑꯣꯏꯔꯝꯕꯁꯨ꯫" ꯊꯧꯕꯅ, "ꯑꯩꯈꯣꯏ ꯍꯌꯦꯡꯃꯛ ꯑꯍꯩꯕ ꯃꯥꯏꯕ ꯑꯃꯒꯤ ꯃꯅꯥꯛꯇ ꯆꯠꯅꯕ ꯇꯧꯁꯤ꯫" ꯅꯨꯄꯥ ꯑꯃꯅ, "ꯍꯣꯏ, ꯏꯇꯥꯎ, ꯅꯨꯃꯤꯠꯁꯨ ꯇꯥꯁꯤꯟꯒꯗꯧꯔꯦ, ꯌꯨꯝ ꯌꯨꯝꯗ ꯍꯟꯅꯔꯁꯤ, ꯍꯌꯦꯡ ꯑꯃꯨꯛ ꯄꯨꯜꯂꯁꯤ꯫" ꯃꯈꯣꯏ ꯅꯨꯄꯥ ꯃꯔꯤ ꯑꯗꯨ ꯃꯌꯨꯝ ꯃꯌꯨꯝꯗ ꯍꯟꯅꯈ꯭ꯔꯦ꯫ ꯅꯨꯃꯤꯗꯥꯡꯒꯤ ꯃꯇꯝ ꯑꯣꯏꯁꯤꯜꯂꯛꯂꯦ꯫ ꯆꯥꯛ ꯏꯁꯤꯡ ꯆꯥꯕ ꯇꯣꯛꯅꯔꯕ ꯃꯇꯝꯅꯤ꯫ ꯉꯁꯥꯏ ꯅꯨꯄꯥ ꯑꯃ ꯑꯍꯤꯡ ꯇꯨꯝꯕ ꯌꯥꯗꯦ, ꯑꯀꯤꯕ ꯉꯥꯛꯇ ꯍꯥꯏꯔꯝꯕ ꯅꯨꯄꯥ ꯑꯗꯨ ꯑꯃꯨꯛ ꯍꯧꯔꯛꯂꯦ꯫ ꯃꯥꯅ ꯂꯩꯔꯤꯕ ꯀꯥꯗꯨꯒꯤ ꯌꯦꯅꯈꯥꯗ ꯁ꯭ꯔꯣꯠ ꯁ꯭ꯔꯣꯠ ꯆꯠꯄꯒꯤ ꯃꯈꯣꯜ ꯑꯃ ꯇꯥꯔꯛꯄꯒꯨꯝ ꯇꯧꯔꯛꯏ꯫ ꯄꯪꯊꯦꯡ ꯊꯦꯡꯕ ꯑꯣꯏꯗ꯭ꯔꯤ ꯃꯇꯝꯗꯨ, ꯃꯌꯥꯝ ꯇꯨꯝꯅꯕꯒꯤ ꯐꯃꯨꯡꯗ ꯆꯪꯕ ꯃꯇꯝ ꯑꯣꯏꯔꯛꯂꯦ꯫ ꯅꯨꯄꯥ ꯑꯗꯨ ꯂꯋꯥꯏꯒꯤ ꯁꯝꯗꯨ ꯆꯞ ꯌꯨꯡꯉꯤ, ꯃꯥꯅ ꯂꯩꯔꯤꯕ ꯀꯥ ꯑꯗꯨꯒꯤ ꯃꯄꯥꯗ ꯍꯪꯒꯠ ꯍꯟꯗꯥ ꯑꯁꯨꯝ ꯆꯠꯄꯒꯤ ꯃꯈꯣꯜꯗꯨ ꯃꯥꯒꯤ ꯅꯥꯀꯣꯡꯗ ꯅꯤꯟꯗꯨꯅ ꯂꯩꯔꯦ꯫ ꯅꯨꯄꯥ ꯑꯗꯨ ꯃꯃꯤꯠ ꯃꯅꯥ ꯀꯣꯔꯣꯛ ꯀꯣꯔꯣꯛ ꯑꯣꯠꯂꯤ꯫ ꯅꯨꯄꯤ ꯑꯃꯒꯤ ꯈꯣꯟꯖꯦꯜꯅ ꯅꯨꯡꯁꯤꯅ ꯇꯦꯡꯊꯥꯗꯨꯅ ꯀꯞꯄꯒꯤ ꯃꯈꯣꯜꯁꯨ ꯇꯥꯔꯛꯂꯝꯃꯤ꯫ ꯀꯞꯂꯤꯕ ꯈꯣꯟꯖꯦꯜꯗꯨ ꯑꯗꯨꯛꯀꯤ ꯃꯇꯤꯛ ꯃꯒꯨꯟ ꯂꯩ, ꯃꯔꯝꯗꯤ ꯅꯨꯃꯤꯗꯥꯡ ꯑꯊꯦꯡꯕꯗ ꯇꯦꯡꯊꯥꯔꯛꯄ ꯍꯥꯏꯕꯁꯤꯃꯛꯇꯕꯨ ꯑꯀꯤꯕ ꯄꯣꯛꯄ ꯅꯠꯇꯅ ꯀꯔꯤꯁꯨ ꯑꯣꯏꯅꯤꯡꯉꯥꯏ ꯂꯩꯇꯦ꯫ ꯑꯗꯨꯕꯨ ꯇꯦꯡꯊꯥꯔꯤꯕ ꯈꯣꯟꯖꯦꯜꯗꯨꯗꯤ ꯇꯥꯔ ꯇꯥꯔꯒ ꯍꯦꯟꯅ ꯅꯨꯡꯁꯤꯕ, ꯀꯅꯥꯅꯣ ꯀꯗꯥꯏꯗꯅꯣ ꯍꯥꯏꯗꯨꯅ ꯌꯦꯡꯅꯤꯡꯕ ꯈꯪꯅꯤꯡꯕ ꯄꯣꯛꯂꯝꯃꯤ꯫ ꯑꯗꯨꯛꯀꯤ ꯃꯇꯤꯛ ꯃꯌꯥꯏ ꯀꯜꯂꯤ꯫ ꯌꯦꯅꯈꯥꯗ ꯁꯣꯔꯣꯠ ꯁꯣꯔꯣꯠ ꯇꯧꯔꯝꯕꯒꯤ ꯑꯀꯤꯕ ꯄꯨꯝꯕ ꯀꯣꯛꯇꯨꯅ ꯇꯦꯡꯊꯥꯔꯤꯕ ꯈꯣꯟꯖꯦꯜꯗꯨ ꯑꯃꯨꯛ ꯅꯥꯁꯣꯟ ꯄꯤꯛꯅ ꯇꯥꯔꯛꯏ꯫ ꯅꯨꯄꯥꯗꯨꯒꯤ ꯋꯥꯈꯜꯗ ꯀꯔꯤꯃꯠꯇ ꯈꯜꯂꯛꯇ꯭ꯔꯦ꯫ ꯈꯣꯟꯖꯦꯜꯗꯨꯒꯤ ꯍꯧꯔꯛꯐꯝꯗꯨ ꯈꯛꯇꯅꯤ ꯈꯜꯂꯤꯕ꯫ ꯐꯨꯛ ꯍꯧꯒꯠꯇꯨꯅ ꯊꯣꯡꯗꯨ ꯍꯥꯡꯗꯣꯛꯇꯨꯅ ꯃꯄꯥꯟꯗ ꯊꯣꯛꯂꯛꯏ꯫ ꯀꯗꯥꯏꯗꯅꯣ ꯈꯪꯗꯦ, ꯈꯣꯡꯊꯥꯡꯗꯨꯅ ꯄꯨꯕ ꯃꯥꯏꯀꯩꯗ ꯑꯁꯨꯝ ꯆꯠꯂꯤ꯫ ꯑꯍꯤꯡꯗꯨ ꯊꯥ ꯄꯥꯡꯈꯠꯂꯛꯄꯒꯤ ꯊꯥꯕꯜꯅ ꯄꯨꯡꯉꯥꯟ ꯉꯥꯟꯕ ꯃꯇꯝꯅꯤ꯫ ꯂꯝꯕꯤ ꯑꯗꯨꯗ ꯑꯁꯨꯝ ꯆꯨꯝꯗ꯭ꯔꯤꯡ ꯂꯥꯛꯄꯅ ꯄꯨꯈ꯭ꯔꯤ ꯃꯅꯥꯛ ꯌꯧꯁꯤꯜꯂꯛꯂꯕ ꯃꯇꯝꯗ ꯃꯁꯥꯗꯨ ꯋꯥꯈꯜ ꯇꯥꯔꯛꯏ꯫ ꯇꯦꯡꯊꯥꯕꯒꯤ ꯈꯣꯟꯖꯦꯜꯗꯨꯁꯨ ꯇꯥꯈꯤꯗ꯭ꯔꯦ꯫ ꯅꯨꯄꯥꯗꯨ ꯃꯊꯟꯇ ꯁꯣꯜꯂꯤ꯫ "ꯀꯩꯅꯣ ꯑꯩꯅ ꯇꯧꯔꯤꯁꯤꯕꯣ? ꯀꯗꯥꯏꯗꯅꯣ ꯑꯩꯅ ꯂꯩꯔꯤꯁꯤꯕꯣ?" ꯑꯁꯨꯝ ꯍꯥꯏꯗꯨꯅ ꯅꯨꯄꯥ ꯑꯗꯨꯅ ꯃꯐꯝ ꯑꯗꯨꯗꯒꯤ ꯃꯈꯣꯡ ꯊꯥꯡꯗꯨꯅ ꯆꯠꯀꯦ ꯇꯧꯔꯛꯄꯗ, ꯀꯅꯥꯒꯨꯝꯕ ꯑꯃꯅ ꯃꯈꯣꯡꯗꯨ ꯐꯥꯕꯒꯨꯝ ꯇꯧꯔꯛꯏ꯫ ꯅꯨꯄꯥ ꯑꯗꯨꯅ, "ꯀꯅꯥꯅꯣ? ꯀꯅꯥꯅꯣ ꯑꯩꯕꯨ ꯐꯥꯔꯤꯁꯤꯕꯣ? ꯑꯃꯨꯛꯇ ꯊꯥꯗꯣꯛꯑꯣ!" ꯅꯨꯄꯥ ꯑꯗꯨ ꯃꯈꯣꯡꯗꯨꯗ ꯌꯦꯡꯊꯔꯛꯏ꯫ ꯃꯨꯁꯤꯟ ꯃꯨꯕ ꯃꯈꯨꯠ ꯑꯃꯅ ꯃꯈꯣꯡꯗꯨꯗ ꯐꯥꯔꯝꯃꯤ꯫ ꯃꯈꯣꯡꯗꯨ ꯂꯦꯡꯕ ꯑꯣꯠꯄ ꯉꯝꯂꯝꯗꯦ꯫ ꯇꯨꯡꯗ ꯃꯤ ꯂꯩꯕꯒꯤ ꯃꯑꯣꯡꯗ ꯇꯧꯔꯛꯏ꯫ ꯅꯨꯄꯥꯗꯨ ꯃꯃꯥꯏ ꯈꯪꯂꯩ ꯂꯩꯊꯣꯛꯇꯨꯅ ꯌꯦꯡꯕꯗ, ꯑꯀꯤꯕꯒꯤ ꯃꯁꯛ ꯑꯣꯏꯔꯕ ꯅꯨꯄꯤ ꯑꯗꯨꯒꯤ ꯁꯛꯇꯝꯗꯨꯅ ꯃꯃꯥꯡꯗ ꯂꯦꯞꯇꯨꯅ ꯂꯩꯔꯝꯕꯗꯨ ꯎꯕꯗ, ꯈꯪꯍꯧꯗꯅ "ꯏꯃꯥ!" ꯍꯥꯏꯅ ꯂꯥꯎꯔꯝꯂꯒ ꯆꯦꯟꯒꯦ ꯇꯧꯏ꯫ ꯑꯗꯨꯕꯨ ꯃꯈꯣꯡꯗ ꯄꯨꯜꯂꯤꯕ ꯊꯧꯔꯤ ꯑꯗꯨ ꯅꯨꯄꯤ ꯑꯗꯨꯅ ꯈꯪꯆꯤꯡ ꯆꯤꯡꯁꯤꯟꯕꯗ ꯅꯨꯄꯥ ꯑꯗꯨ ꯂꯩꯃꯥꯏꯗ ꯂꯣꯡꯅ ꯍꯥꯏꯊꯔꯝꯃꯤ꯫ ꯂꯩꯃꯥꯏꯗ ꯇꯥꯔꯤꯕ ꯅꯨꯄꯥꯗꯨꯒꯤ ꯃꯅꯥꯛꯇ ꯆꯪꯁꯤꯟꯗꯨꯅ ꯅꯨꯄꯤꯗꯨꯅ ꯅꯨꯄꯥꯗꯨꯒꯤ ꯃꯈꯨꯔꯤꯗꯨ ꯃꯦꯠꯂꯝꯃꯤ, ꯑꯗꯨꯒ ꯅꯨꯄꯥ ꯑꯗꯨꯕꯨ ꯍꯥꯠꯇꯣꯛꯂꯒ ꯄꯨꯈ꯭ꯔꯤ ꯑꯗꯨꯗ ꯏꯟꯊꯔꯝꯃꯤ꯫ ꯑꯁꯨꯝꯅ ꯂꯥꯏꯔꯤꯛꯄꯨ ꯍꯥꯠꯂꯤꯕ ꯃꯤꯑꯣꯏ ꯃꯉꯥ ꯑꯗꯨꯒꯤ ꯃꯅꯨꯡꯗ ꯃꯈꯣꯏ ꯑꯅꯤꯗꯤ ꯂꯥꯏꯔꯤꯛꯀꯤ ꯊꯋꯥꯏꯗꯨꯅ ꯂꯃꯟ ꯈꯨꯝꯂꯝꯃꯤ꯫ ꯑꯁꯨꯝꯅ ꯃꯤꯑꯣꯏ ꯑꯃꯁꯨ ꯄꯨꯈ꯭ꯔꯤ ꯑꯗꯨꯗ ꯇꯥꯗꯨꯅ ꯁꯤꯔꯝꯂꯦ ꯇꯥꯕꯗ ꯈꯨꯜ ꯑꯗꯨ ꯍꯧꯗꯨꯅ ꯑꯈꯪ ꯑꯍꯩ ꯇꯥꯟꯅꯔꯝꯃꯤ꯫ ꯃꯥꯏꯕꯅ ꯍꯥꯏꯔꯛꯏ, "ꯄꯨꯈ꯭ꯔꯤꯁꯦ ꯏꯁꯤꯡ ꯀꯪꯂꯒ ꯊꯝꯃꯨ, ꯅꯠꯇ꯭ꯔꯕꯗꯤ ꯊꯕꯛ ꯑꯃꯠꯇ ꯄꯥꯡꯊꯣꯛꯄ ꯌꯥꯔꯔꯣꯏ꯫" ꯃꯥꯏꯕ ꯑꯗꯨꯅ ꯍꯥꯏꯔꯛꯄꯒꯤ ꯃꯇꯨꯡ ꯏꯟꯅ ꯄꯨꯈ꯭ꯔꯤ ꯑꯗꯨ ꯏꯁꯤꯡ ꯀꯪꯅꯕ ꯍꯥꯏꯗꯨꯅ ꯃꯌꯥꯝꯅ ꯀꯟꯅ ꯍꯣꯠꯅꯔꯝꯃꯤ꯫ ꯏꯁꯤꯡꯗꯨ ꯆꯤꯡꯊꯣꯛꯅꯕ ꯍꯣꯠꯅꯔꯝꯃꯤ꯫ ꯃꯌꯥꯝ ꯇꯧꯔꯤꯕ ꯃꯔꯛ ꯑꯗꯨꯗ ꯊꯣꯏꯕꯁꯨ ꯌꯥꯎꯔꯝꯃꯤ꯫ ꯄꯨꯈ꯭ꯔꯤ ꯑꯗꯨꯒꯤ ꯏꯁꯤꯡꯗꯨ ꯎꯆꯤꯟ ꯅꯥꯆꯤꯟꯅ ꯀꯪꯂꯦ꯫ ꯅꯨꯃꯤꯠ ꯇꯥꯔꯗꯨꯅ ꯃꯌꯥꯝꯗꯨ ꯃꯌꯨꯝ ꯃꯌꯨꯝꯗ ꯍꯟꯅꯔꯁꯤ ꯍꯥꯏꯗꯨꯅ ꯃꯌꯨꯝ ꯃꯌꯨꯝꯗ ꯍꯟꯅꯔꯛꯂꯦ꯫ ꯑꯗꯨꯕꯨ ꯈꯪꯍꯧꯗꯦ, ꯅꯨꯃꯤꯗꯥꯡ ꯑꯣꯏꯔꯛꯂꯕ ꯃꯇꯝ ꯑꯗꯨꯗ ꯅꯣꯡꯂꯩ ꯅꯨꯡꯁꯤꯠ ꯇꯧꯔꯛꯇꯨꯅ ꯅꯣꯡ ꯀꯟꯅ ꯍꯩꯊꯔꯝꯃꯤ꯫ ꯏꯁꯤꯡ ꯄꯨꯡꯀꯪ ꯀꯪꯂꯨꯔꯕ ꯄꯨꯈ꯭ꯔꯤ ꯑꯗꯨ ꯑꯃꯨꯛ ꯏꯁꯤꯡꯅ ꯄꯤꯛ ꯊꯜꯂꯝꯃꯤ꯫ ꯑꯍꯤꯡꯗ ꯍꯦꯛ ꯍꯦꯛ ꯇꯦꯡꯊꯥꯔꯤꯕ ꯊꯋꯥꯏꯗꯨ ꯉꯁꯤꯗꯤ ꯈꯥꯛꯅ ꯂꯥꯎꯅ ꯅꯣꯛꯂꯝꯃꯤ, ꯑꯗꯨꯒ ꯑꯃꯨꯛꯁꯨ ꯀꯞꯂꯛꯏ ꯊꯃꯣꯏ ꯁꯣꯛꯅ꯫ ꯑꯈꯥꯛ ꯑꯔꯥꯎ ꯃꯔꯛꯇꯨꯗ ꯊꯣꯏꯕꯒꯤ ꯌꯨꯝꯗꯨꯒꯤ ꯁꯥꯏꯖꯤꯟꯗ ꯊꯋꯥꯏ ꯑꯗꯨ ꯅꯞꯇꯨꯅ ꯂꯩꯔꯝꯃꯤ꯫ ꯁꯅꯥꯍꯟꯕꯤꯅ, "ꯇꯥꯔꯤꯕꯣ? ꯃꯩꯁꯨ ꯃꯨꯠꯈꯤꯗꯧꯔꯦ ꯇꯧꯔꯤꯁꯦ꯫ ꯅꯣꯡꯁꯨ ꯀꯟꯅ ꯆꯨꯔꯛꯑꯦ꯫ ꯃꯄꯥꯟꯗ ꯊꯣꯛꯄꯤꯈ꯭ꯔꯅꯨꯕ꯫" ꯊꯣꯏꯕ ꯇꯞꯅ ꯍꯥꯏꯔꯛꯏ, "ꯀꯩꯁꯨ ꯇꯧꯔꯣꯏꯗ, ꯄꯥꯈꯠꯀꯅꯨ꯫" ꯊꯣꯏꯕ ꯃꯔꯝ ꯁꯨꯡꯂꯩ ꯂꯩꯇꯅ ꯃꯄꯥꯟꯗ ꯊꯣꯛꯂꯝꯃꯤ꯫ ꯁꯥꯏꯖꯤꯟꯗ ꯅꯞꯂꯝꯕ ꯂꯥꯏꯔꯤꯛꯀꯤ ꯊꯋꯥꯏꯗꯨ ꯁꯨꯃꯥꯡ ꯑꯗꯨꯗ ꯆꯣꯡꯊꯔꯛꯇꯨꯅ ꯁꯨꯃꯥꯡꯗꯨꯒꯤ ꯃꯌꯥꯏꯗ ꯅꯣꯡ ꯃꯔꯛꯇꯨꯗ ꯂꯦꯞꯂꯝꯃꯤ꯫ ꯃꯁꯝ ꯃꯅꯥ ꯊꯥꯗꯣꯛꯇꯨꯅ ꯃꯃꯥꯏꯗꯨ ꯃꯁꯝ ꯑꯗꯨꯗ ꯂꯣꯏꯅ ꯀꯨꯞꯁꯤꯜꯂꯤ꯫ ꯊꯣꯏꯕ ꯅꯨꯄꯤꯗꯨꯕꯨ ꯎꯕꯗ ꯈꯣꯟꯖꯦꯜ ꯈꯔ ꯀꯟꯅ ꯍꯥꯏꯔꯛꯏ, "ꯍꯥꯏ, ꯀꯅꯥꯅꯣ? ꯁꯨꯃꯥꯡꯗ ꯂꯦꯞꯂꯤꯗꯨꯕꯨ ꯀꯅꯥꯅꯣ?" ꯅꯨꯄꯤꯗꯨ ꯑꯗꯨꯃꯛ ꯁꯨꯃꯥꯡ ꯑꯗꯨꯗ ꯇꯨꯃꯤꯟꯅ ꯂꯦꯞꯄꯤ꯫ ꯅꯣꯡꯊꯥꯡꯁꯨ ꯑꯃꯨꯛ ꯑꯃꯨꯛ ꯀꯨꯞꯄꯤ, ꯑꯃꯨꯛ ꯑꯃꯨꯛ ꯑꯍꯤꯡꯗꯨ ꯄꯨꯡꯉꯥꯟ ꯉꯥꯜꯂꯝꯃꯤ꯫ ꯊꯣꯏꯕꯅ, "ꯍꯥꯏꯌꯣ, ꯅꯪ ꯀꯅꯥꯅꯣ?" ꯁꯅꯥꯍꯟꯕꯤ ꯃꯄꯨꯔꯣꯏꯕꯅ ꯃꯄꯥꯟꯗ ꯋꯥ ꯉꯥꯡꯂꯤꯕꯗꯨ ꯃꯌꯦꯛ ꯁꯦꯡꯅ ꯇꯥꯗ꯭ꯔꯕꯁꯨ ꯈꯔ ꯃꯈꯩꯗꯤ ꯇꯥꯔꯤ꯫ ꯐꯃꯨꯡꯗ ꯃꯆꯥꯅꯨꯄꯥꯗꯨ ꯁꯨꯝꯂꯝꯃꯤ꯫ ꯅꯨꯄꯤ ꯑꯗꯨꯅ ꯋꯥ ꯉꯥꯡꯒꯦ ꯍꯥꯏꯅ ꯇꯧꯔꯛꯄꯅꯤ꯫ ꯋꯥꯍꯩ ꯑꯁꯤ ꯍꯥꯏꯕ ꯍꯧꯔꯛꯄꯗ ꯁꯅꯥꯍꯟꯕꯤꯗꯨ ꯃꯄꯥꯜꯗ ꯊꯣꯛꯂꯛꯂꯝꯃꯤ꯫ ꯅꯨꯄꯤꯗꯨ ꯁꯅꯥꯍꯟꯕꯤ ꯊꯣꯛꯂꯛꯄ ꯎꯕꯗ ꯇꯨꯃꯤꯟ ꯂꯩꯈ꯭ꯔꯦ꯫ ꯆꯠꯁꯨ ꯆꯠꯈꯤꯗꯦ, ꯑꯗꯨꯝ ꯂꯦꯞꯇꯨꯅ ꯂꯩꯔꯝꯃꯤ꯫ ꯁꯅꯥꯍꯟꯕꯤꯗꯤ ꯈꯪꯗꯕꯅꯤꯅ ꯃꯄꯨꯔꯣꯏꯕꯗ ꯇꯞꯅ ꯍꯥꯏꯔꯛꯂꯝꯃꯤ, "ꯀꯩꯗꯧꯔꯒꯦ? ꯃꯄꯥꯟꯗ ꯅꯇꯣꯝꯇ ꯃꯨꯝ ꯃꯨꯝ ꯁꯣꯜꯂꯤꯗꯨꯕꯣ? ꯆꯪꯉꯁꯤ ꯂꯥꯛꯑꯣ꯫" ꯊꯣꯏꯕꯅ, "ꯉꯥꯏꯈꯣ ꯅꯨꯄꯤ, ꯇꯨꯃꯤꯟ ꯂꯩꯌꯨ꯫" ꯊꯣꯏꯕ ꯌꯦꯡꯂꯤꯕ ꯃꯤꯠꯌꯦꯡꯗꯨꯗꯒꯤ ꯑꯍꯣꯡꯕ ꯂꯩꯇꯦ, ꯑꯗꯨꯃꯛ ꯃꯨꯟꯅ ꯌꯦꯡꯂꯤ꯫ ꯁꯨꯃꯥꯡꯗ ꯂꯦꯞꯂꯤꯕ ꯅꯨꯄꯤꯗꯨꯁꯨ ꯃꯆꯤ ꯂꯦꯡꯗꯦ, ꯑꯗꯨꯃꯛ ꯇꯨꯃꯤꯟ ꯂꯦꯞꯂꯤ꯫ ꯊꯣꯏꯕ ꯋꯥ ꯉꯥꯡꯂꯨꯔꯕꯗꯤ ꯃꯥꯒꯤ ꯅꯨꯄꯤ ꯀꯤꯈ꯭ꯔꯅꯤ ꯍꯥꯏꯗꯨꯅ ꯋꯥ ꯃꯆꯦꯠ ꯑꯃꯐꯥꯎ ꯉꯥꯡꯗꯅ ꯂꯦꯞꯄꯤ꯫ ꯈꯨꯗꯥꯡꯗꯨꯗ ꯄꯥꯏꯔꯤꯕ ꯁꯅꯥꯍꯟꯕꯤꯒꯤ ꯈꯨꯗꯥꯡꯗꯨ ꯃꯈꯨꯠ ꯅꯥꯝꯃꯅ ꯆꯦꯠꯅ ꯄꯥꯏꯁꯤꯜꯂꯝꯃꯤ꯫ ꯑꯗꯨꯕꯨ ꯁꯅꯥꯍꯟꯕꯤꯗꯤ ꯁꯨꯃꯥꯡꯗ ꯂꯦꯞꯂꯤꯕꯤ ꯅꯨꯄꯤ ꯑꯗꯨ ꯎꯔꯝꯗꯦ꯫ ꯑꯗꯨꯅ ꯃꯍꯥꯛ ꯃꯄꯨꯔꯣꯏꯕꯒꯤ ꯃꯑꯣꯡꯗꯨ ꯎꯕꯗ ꯀꯤꯔꯝꯃꯤ꯫ ꯁꯅꯥꯍꯟꯕꯤ ꯀꯞꯂꯤ ꯀꯞꯂꯤ ꯇꯧꯗꯨꯅ ꯃꯄꯨꯔꯣꯏꯕꯗ ꯍꯥꯏꯔꯛꯏ, "ꯀꯔꯤꯅꯣ, ꯀꯔꯤꯅꯣ ꯇꯧꯕꯤꯔꯤꯁꯤꯕꯣ? ꯂꯥꯛꯑꯣ, ꯏꯃꯨꯡꯗ ꯆꯪꯂꯁꯤ ꯍꯥꯏꯕ꯫" ꯃꯄꯨꯔꯣꯏꯕꯒꯤ ꯈꯨꯗꯥꯡꯗꯨ ꯄꯥꯏꯗꯨꯅ ꯆꯤꯡꯉꯤ꯫ ꯇꯁꯦꯡꯕꯗꯤ ꯂꯥꯏꯔꯤꯛꯀꯤ ꯊꯋꯥꯏꯗꯨꯅ ꯂꯥꯛꯂꯤꯕꯗꯨ ꯈꯨꯜꯅ ꯇꯧꯔꯤꯕ ꯊꯕꯛ ꯑꯗꯨꯗ ꯌꯥꯎꯗꯅꯕ ꯍꯥꯏꯒꯦꯅ ꯂꯥꯛꯄꯅꯤ꯫ ꯑꯗꯨꯕꯨ ꯎꯄꯥꯏ ꯂꯩꯇꯦ꯫ ꯁꯅꯥꯍꯟꯕꯤꯒꯤ ꯃꯑꯣꯡꯗꯨ ꯎꯕꯗ ꯃꯤꯅꯨꯡꯁꯤ ꯐꯥꯎꯔꯛꯂꯝꯃꯤ꯫ ꯑꯗꯨꯒ ꯊꯣꯏꯕꯒꯤ ꯃꯤꯠꯃꯥꯡꯗꯨꯗꯒꯤ ꯇꯞꯅ ꯃꯃꯤ ꯁꯥꯃꯤ ꯑꯣꯏꯅ ꯃꯥꯡꯈ꯭ꯔꯦ꯫ ꯊꯣꯏꯕ ꯁꯨꯃꯥꯡꯗꯨꯗ ꯀꯣꯏꯔꯩ ꯂꯩꯗꯨꯅ ꯌꯦꯡꯉꯤ꯫ ꯀꯅꯥꯁꯨ ꯂꯩꯇ꯭ꯔꯦ ꯈꯪꯂꯕ ꯃꯇꯝꯗ ꯃꯥꯒꯤ ꯅꯨꯄꯤꯕꯨ ꯏꯃꯨꯡꯗ ꯄꯨꯁꯤꯟꯗꯨꯅ ꯆꯪꯂꯛꯏ꯫ ꯊꯋꯥꯏꯗꯨ ꯊꯣꯏꯕꯒꯤ ꯃꯃꯪꯗ ꯂꯥꯛꯇꯨꯅ ꯑꯁꯨꯝꯅ ꯍꯥꯏꯔꯝꯃꯤ, "ꯀꯔꯤꯒꯨꯝꯕ ꯈꯨꯜ ꯑꯁꯤꯅ ꯇꯧꯔꯤꯕ ꯊꯕꯛꯁꯤꯗ ꯃꯇꯨꯡ ꯌꯥꯎꯔꯛꯂꯕꯗꯤ ꯅꯪꯗ ꯅꯠꯇꯅ ꯅꯪꯒꯤ ꯅꯨꯄꯤ, ꯅꯪꯒꯤ ꯅꯆꯥꯕꯨꯁꯨ ꯑꯩꯅ ꯇꯨꯝꯅ ꯍꯥꯠꯀꯅꯤ꯫" ꯊꯣꯏꯕ ꯃꯃꯤꯠ ꯈꯪꯄꯥꯡ ꯄꯥꯡꯊꯣꯔꯛꯏ, ꯃꯃꯥꯏ ꯃꯃꯤꯠ ꯍꯨꯃꯥꯡ ꯏꯀꯥ ꯀꯥꯏ, ꯑꯗꯨꯒ ꯍꯥꯏꯔꯛꯂꯤꯕ ꯋꯥꯍꯩꯁꯤꯡꯗꯨ ꯑꯃꯨꯛ ꯅꯤꯡꯁꯤꯡꯉꯤ꯫ ꯅꯣꯡꯁꯨ ꯉꯥꯜꯂꯛꯂꯦ, ꯑꯉꯟꯕ ꯑꯌꯨꯛ ꯑꯣꯏꯔꯛꯂꯦ꯫ ꯊꯣꯏꯕ ꯃꯥꯡꯒꯣꯜꯗ ꯐꯝꯗꯨꯅ ꯋꯥꯈꯜ ꯑꯁꯨꯝ ꯇꯧꯏ, "ꯑꯩꯅ ꯈꯨꯜꯒꯤ ꯊꯕꯛ ꯇꯧꯕꯗ ꯊꯣꯛꯇ꯭ꯔꯦ꯫ ꯑꯩꯕꯨ ꯑꯃꯨꯛ ꯀꯔꯤ ꯇꯧꯔꯛꯄ? ꯊꯣꯛꯎꯔꯦ, ꯑꯩꯒꯤ ꯏꯃꯨꯡ ꯑꯋꯥꯕ ꯇꯥꯒꯗꯕ꯫ ꯑꯩ ꯍꯧꯖꯤꯛ ꯀꯩꯗꯧꯒꯅꯤ?" ꯁꯅꯥꯍꯟꯕꯤ ꯆꯥ ꯄꯨꯊꯣꯔꯛꯇꯨꯅ ꯃꯄꯨꯔꯣꯏꯕꯗ ꯄꯤꯔꯔꯦ꯫ ꯁꯅꯥꯍꯟꯕꯤꯅ, "ꯀꯩꯗꯧꯔꯒꯦ ꯑꯃꯨꯛ ꯎꯪꯗꯨꯅ ꯂꯩꯔꯝꯁꯤꯕꯣ?" ꯊꯣꯏꯕꯅ, "ꯃꯃꯥ, ꯑꯩꯈꯣꯏ ꯆꯦꯛꯁꯤꯟꯗꯕ ꯌꯥꯗ꯭ꯔꯦ꯫ ꯇꯔꯥꯏ ꯇꯔꯥꯏ ꯈꯟꯕ ꯌꯥꯔꯔꯣꯏ꯫" ꯁꯅꯥꯍꯟꯕꯤ ꯄꯥꯈꯠꯅ ꯍꯪꯂꯛꯏ, "ꯑꯦ, ꯀꯩꯗꯧꯔꯒꯦ ꯍꯥꯏꯁꯤꯕꯣ?" ꯊꯣꯏꯕꯅ, "ꯄꯥꯈꯠꯀꯅꯨ, ꯀꯔꯤꯁꯨ ꯇꯧꯔꯣꯏ꯫ ꯑꯩꯈꯣꯏꯕꯨ ꯈꯨꯗꯣꯡꯊꯤꯕ ꯇꯥꯗꯅꯕ ꯆꯦꯛꯁꯤꯟ ꯋꯥꯍꯩ ꯍꯥꯏꯕꯤꯔꯝꯕꯅꯤ꯫" ꯁꯅꯥꯍꯟꯕꯤ ꯉꯛꯅ, "ꯀꯅꯥꯅ ꯍꯥꯏꯔꯛꯂꯤꯕ? ꯀꯔꯝꯕ ꯃꯇꯝꯗꯅꯣ?" ꯊꯣꯏꯕ ꯆꯥꯗꯨ ꯌꯥꯎꯝ ꯑꯃ ꯊꯛꯂꯒ ꯍꯥꯏꯔꯛꯏ, "ꯑꯩꯅ ꯍꯥꯏꯔꯤꯁꯤꯅꯤ, ꯆꯦꯛꯁꯤꯟꯅ ꯂꯩꯁꯤ꯫ ꯍꯧꯖꯤꯛ ꯈꯨꯜꯒꯤ ꯊꯕꯛ ꯇꯧꯕꯗ ꯌꯥꯎꯕ ꯌꯥꯗ꯭ꯔꯦ꯫ ꯈꯨꯜ ꯑꯁꯦ ꯃꯤꯁꯤ ꯃꯤꯅꯥ ꯊꯣꯛꯀꯗꯧꯔꯤ꯫" ꯁꯅꯥꯍꯟꯕꯤꯅ, "ꯃꯄꯥ, ꯑꯩꯈꯣꯏ ꯈꯨꯜꯁꯤ ꯊꯥꯗꯣꯛꯇꯨꯅ ꯑꯇꯣꯞꯄ ꯃꯐꯝ ꯑꯃꯗ ꯆꯠꯂꯁꯤ꯫" ꯊꯣꯏꯕꯅ, "ꯏꯍꯦ, ꯃꯃꯥ, ꯅꯪ ꯁꯤꯗꯤꯕ, ꯑꯗꯨꯃꯥꯏꯅ ꯈꯟꯒꯗꯕ ꯅꯠꯇꯦꯀꯣ꯫ ꯁꯦ, ꯑꯩ ꯋꯥ ꯍꯥꯏꯒꯦ ꯇꯥꯎ꯫ ꯍꯧꯖꯤꯛ ꯍꯧꯖꯤꯛ ꯅꯨꯄꯤ ꯃꯆꯥ ꯑꯗꯨꯒꯤ ꯊꯋꯥꯏꯗꯣ ꯑꯍꯥꯡꯕ ꯃꯥꯂꯦꯝꯁꯤꯗ ꯇꯤꯟꯗꯨꯅ ꯂꯩꯔꯤ꯫ ꯃꯍꯥꯛ ꯁꯤꯗꯕꯒ ꯆꯞ ꯃꯥꯟꯅꯔꯤ꯫" ꯁꯅꯥꯍꯟꯕꯤ ꯊꯋꯥꯏ ꯍꯥꯏꯔꯛꯄꯗꯨꯗ ꯃꯁꯥꯗꯨ ꯏꯄꯥ ꯄꯥꯈꯠꯂꯤ, ꯅꯨꯄꯤꯒ ꯑꯣꯏꯕꯗꯨꯗ꯫ ꯊꯣꯏꯕ ꯃꯈꯥ ꯇꯥꯅ ꯍꯥꯏꯔꯛꯏ, "ꯑꯩꯈꯣꯏꯗ ꯃꯥꯅ ꯀꯔꯤꯁꯨ ꯇꯧꯔꯛꯂꯣꯏ, ꯑꯗꯨꯕꯨ ꯆꯦꯛꯁꯤꯟꯕꯗꯤ ꯐꯩ꯫ ꯈꯨꯜꯒꯤ ꯊꯕꯛ ꯇꯧꯕꯗ ꯑꯩꯈꯣꯏ ꯌꯥꯎꯔꯒꯨꯝꯁꯤ꯫ ꯍꯣꯏ, ꯁꯨꯞꯅꯇꯪꯒꯤ ꯃꯌꯥꯝ ꯄꯨꯟꯕ ꯊꯣꯛꯄ ꯍꯥꯏꯕꯗꯨꯗꯤ ꯊꯣꯛꯄ ꯇꯥꯕꯅꯤ, ꯑꯗꯨꯕꯨ ꯊꯕꯛꯇꯗꯤ ꯌꯥꯎꯕ ꯌꯥꯗ꯭ꯔꯦ꯫" ꯁꯅꯥꯍꯟꯕꯤꯅ, "ꯑꯗꯨꯕꯨ ꯀꯔꯤꯒꯤꯅꯣ? ꯋꯥꯗꯨ ꯃꯌꯦꯛ ꯁꯦꯡꯅ ꯑꯃꯨꯛꯇꯗꯤ ꯍꯥꯏꯕꯤꯌꯨꯕ, ꯀꯩꯗꯧꯕꯒꯦ?" ꯊꯣꯏꯕꯅ, "ꯑꯩ ꯍꯥꯏꯒꯦ, ꯃꯨꯟꯅ ꯇꯥꯎ꯫ ꯉꯁꯤ ꯑꯩꯒꯤ ꯃꯪꯗ ꯅꯨꯄꯤꯗꯣ ꯂꯥꯛꯂꯝꯃꯤ, ꯑꯗꯨꯒ ꯋꯥꯍꯩ ꯈꯔ ꯍꯥꯏꯔꯝꯃꯤ꯫" ꯁꯅꯥꯍꯟꯕꯤꯅ, "ꯀꯔꯤ ꯍꯥꯏꯔꯝꯃꯤꯅꯣ?" ꯊꯣꯏꯕꯅ, "ꯁꯤꯒꯤ ꯃꯇꯨꯡ ꯇꯥꯔꯛꯄꯗ ꯈꯨꯜꯁꯤꯅ ꯄꯨꯈ꯭ꯔꯤꯗꯨꯒꯤ ꯃꯇꯥꯡꯗ ꯇꯧꯔꯛꯄ ꯈꯨꯗꯤꯡꯗ ꯌꯥꯎꯔꯛꯄ ꯌꯥꯔꯣꯏ꯫ ꯀꯔꯤꯒꯨꯝꯕ ꯌꯥꯎꯔꯛꯂꯕꯗꯤ ꯑꯩꯗ ꯅꯠꯇꯅ ꯑꯩꯒꯤ ꯏꯃꯨꯡꯕꯨꯁꯨ ꯇꯨꯝꯅ ꯃꯥꯡꯍꯟꯒꯅꯤ ꯁꯤꯅꯤ꯫" ꯁꯅꯥꯍꯟꯕꯤꯅ, "ꯃꯄꯥ, ꯑꯩꯈꯣꯏ ꯈꯨꯜꯁꯦ ꯊꯥꯗꯣꯛꯇꯨꯅ ꯆꯠꯂꯁꯦꯕ, ꯑꯩ ꯌꯥꯝ ꯀꯤꯌꯦ꯫" ꯉꯔꯥꯡꯇ ꯄꯨꯡꯀꯪ ꯀꯪꯍꯧꯕ ꯄꯨꯈ꯭ꯔꯤꯗꯨ ꯉꯁꯤꯗꯤ ꯏꯁꯤꯡꯅ ꯄꯤꯛ ꯊꯜꯂꯝꯃꯤ꯫ ꯈꯨꯜꯒꯤ ꯃꯤꯌꯥꯝꯗꯨ ꯑꯃꯨꯛ ꯃꯤꯇꯤꯡ ꯇꯧꯕ ꯍꯧꯔꯝꯃꯤ꯫ ꯃꯔꯛ ꯑꯗꯨꯗ ꯊꯣꯏꯕꯁꯨ ꯌꯥꯎꯔꯝꯃꯤ꯫ ꯑꯗꯨꯕꯨ ꯋꯥ ꯉꯥꯡꯕꯗꯤ ꯃꯍꯥꯛ ꯁꯤꯅ ꯐꯩ, ꯁꯤꯅ ꯐꯠꯇꯦ ꯍꯥꯏꯕꯗꯤ ꯍꯥꯏꯗꯦ꯫ ꯑꯗꯨꯃꯛ ꯇꯨꯃꯤꯟꯅ ꯇꯥꯔꯝꯃꯤ꯫ ꯃꯥꯏꯕ ꯑꯃ ꯑꯃꯨꯛ ꯎꯅꯗꯨꯅ ꯄꯨꯈ꯭ꯔꯤꯗꯨꯗ ꯃꯌꯥꯝ ꯄꯨꯟꯅ ꯄꯨꯜꯂꯝꯃꯤ꯫ ꯃꯥꯏꯕꯅ ꯑꯃꯨꯛ ꯍꯥꯏꯔꯛꯂꯝꯃꯤ, "ꯁꯤꯗꯤ ꯅꯨꯃꯤꯗꯥꯡ ꯇꯧꯗ꯭ꯔꯗꯤ ꯌꯥꯔꯔꯣꯏ, ꯑꯌꯨꯛ ꯅꯨꯡꯊꯤꯜꯗ ꯇꯧꯕ ꯌꯥꯔꯔꯣꯏ, ꯑꯗꯨꯒ ꯃꯤꯁꯨ ꯌꯥꯝꯕ ꯌꯥꯔꯣꯏꯀꯣ, ꯅꯈꯣꯏ ꯅꯨꯄꯥ ꯃꯉꯥꯗꯤ ꯌꯥꯎꯗꯕ ꯌꯥꯔꯔꯣꯏ꯫" ꯅꯨꯃꯤꯗꯥꯡꯗꯨ ꯈꯨꯜ ꯑꯗꯨꯗꯒꯤ ꯅꯨꯄꯥ ꯃꯁꯥ ꯃꯎ ꯐꯕ ꯃꯈꯣꯏ ꯃꯉꯥ ꯊꯣꯛꯂꯛꯇꯨꯅ ꯃꯥꯏꯕꯒ ꯊꯧ ꯇꯧꯔꯝꯃꯤ꯫ ꯑꯍꯤꯡꯗꯣ ꯅꯨꯡꯁꯤꯠꯁꯨ ꯀꯟꯅ ꯁꯤꯠꯂꯝꯃꯤ, ꯎꯇꯣꯟ ꯋꯥꯇꯣꯟꯁꯤꯡꯁꯨ ꯂꯩꯃꯥꯏ ꯊꯦꯡꯅ ꯊꯦꯡꯅ ꯍꯥꯏꯊꯗꯨꯅ ꯑꯗꯨꯛꯀꯤ ꯃꯇꯤꯛ ꯅꯨꯡꯁꯤꯠꯇꯨ ꯀꯟꯅ ꯁꯤꯠꯂꯝꯃꯤ꯫ ꯃꯥꯏꯕꯗꯨꯅ ꯄꯨꯈ꯭ꯔꯤ ꯃꯄꯥꯟꯗꯨꯗ ꯈꯨꯕꯥꯛꯃꯨꯛ ꯄꯥꯛꯄ ꯀꯣꯡꯀꯨꯠ ꯃꯆꯥ ꯑꯃ ꯄꯨꯈ꯭ꯔꯤꯗꯨꯒꯤ ꯃꯑꯣꯡ ꯃꯇꯧ ꯂꯧꯔꯗꯨꯅ ꯇꯧꯔꯝꯃꯤ꯫ ꯄꯨꯈ꯭ꯔꯤꯗꯨꯒꯤ ꯏꯁꯤꯡ ꯈꯔ ꯀꯣꯡꯀꯨꯠꯇꯨꯗ ꯍꯥꯞꯇꯨꯅ ꯊꯝꯃꯤ꯫ ꯀꯣꯡꯀꯨꯠꯇꯨꯒꯤ ꯑꯀꯣꯏꯕꯗ ꯌꯦꯇꯨꯝ ꯑꯃꯅ ꯀꯣꯏꯅ ꯌꯦꯛꯄ ꯍꯧꯔꯛꯄꯗ ꯃꯥꯏꯕ ꯑꯗꯨꯒꯤ ꯃꯈꯨꯠꯇꯨ ꯆꯞ ꯂꯦꯞꯄꯤ꯫ ꯃꯈꯣꯏ ꯅꯨꯄꯥ ꯃꯉꯥꯗꯨꯁꯨ ꯃꯥꯏꯕ ꯑꯗꯨꯒꯤ ꯑꯀꯣꯏꯕꯗ ꯐꯝꯗꯨꯅ ꯃꯥꯏꯕ ꯑꯗꯨꯅ ꯇꯧꯔꯤꯕꯗꯨ ꯃꯨꯟꯅ ꯌꯦꯡꯉꯤ꯫ ꯃꯥꯏꯕ ꯑꯗꯨꯅ ꯃꯆꯤꯟꯗ ꯀꯔꯤ ꯀꯔꯤꯅꯣ ꯃꯨꯔꯨꯝ ꯃꯨꯔꯨꯝ ꯁꯣꯜꯂꯤ꯫ ꯌꯦꯛꯂꯤꯕ ꯂꯩ ꯑꯗꯨ ꯂꯣꯏꯁꯤꯟꯕ ꯉꯝꯗ꯭ꯔꯦ꯫ ꯄꯨꯈ꯭ꯔꯤꯗꯨꯒꯤ ꯏꯁꯤꯡꯗꯨ ꯏꯊꯛ ꯏꯄꯣꯝ ꯀꯥꯗꯨꯅ ꯏꯍꯧꯔꯛꯏ꯫